ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤ ꯉꯥꯏꯍꯥꯛꯇ ꯑꯣꯏꯔꯕꯁꯨ ꯄꯣꯊꯥꯅꯕ ꯍꯥꯏꯗꯨꯅ ꯔꯤꯑꯦꯜ ꯍꯣꯔꯔ ꯁ꯭ꯇꯣꯔꯤ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤ ꯉꯁꯤꯗꯒꯤ ꯆꯍꯤ 4ꯃꯨꯛꯀꯤ ꯃꯃꯥꯡꯒꯤ ꯋꯥꯔꯤꯅꯤ꯫ ꯑꯩꯅ ꯆꯍꯤ 35 ꯁꯨꯔꯛꯄ ꯑꯗꯥꯏꯋꯥꯏꯗ ꯑꯩ ꯌꯨꯝꯕꯥꯟꯕꯒꯤ ꯂꯝꯕꯦꯟꯗ ꯈꯣꯡꯗꯥꯔꯛꯈꯤ꯫ ꯑꯁꯨꯝꯅ ꯌꯨꯝ ꯀꯩ ꯄꯥꯟꯕꯒꯤ ꯈꯣꯡꯆꯠ ꯑꯁꯤꯗ ꯂꯥꯛꯄ ꯃꯇꯝꯗ ꯑꯩ ꯐꯅ ꯀꯨꯏꯔꯐꯥꯎ ꯏꯃꯤꯠꯇ ꯏꯆꯥ ꯎꯔꯝꯗꯦ꯫ ꯃꯇꯝ ꯃꯗꯨꯗ ꯁꯥꯒꯩꯒꯤ ꯑꯍꯜ ꯂꯃꯟ ꯑꯃꯗꯤ ꯑꯩꯒꯤ ꯏꯃꯨꯡ ꯃꯅꯨꯡꯅ ꯑꯩꯉꯣꯟꯗ ꯑꯉꯥꯡ ꯑꯃ ꯌꯣꯛꯅꯕ ꯇꯧꯁꯤ ꯍꯥꯏꯕꯤꯔꯛꯈꯤ꯫ ꯃꯇꯝ ꯃꯗꯨꯗ ꯑꯩꯗꯤ ꯃꯈꯣꯏꯒꯤ ꯋꯥꯐꯝ ꯑꯗꯨ ꯀꯌꯥ ꯌꯥꯅꯤꯡꯉꯝꯗꯦ꯫ ꯑꯗꯨꯕꯨ ꯀꯣꯟꯅ ꯊꯪꯗꯗꯤ ꯑꯩꯒꯤ ꯅꯨꯄꯤ ꯃꯄꯥꯝꯂꯣꯝꯗꯒꯤ ꯃꯤꯑꯣꯏ ꯈꯔꯅ ꯂꯥꯏꯐꯝ ꯈꯔ ꯇꯥꯛꯄꯤꯔꯛꯈꯤ꯫ ꯃꯐꯝ ꯑꯗꯨꯗ ꯑꯩꯒꯤ ꯅꯨꯄꯤꯒ ꯑꯩꯒ ꯆꯠꯇꯨꯅ ꯊꯃꯣꯏ ꯁꯦꯡꯅ ꯃꯤꯠꯇꯒꯤ ꯄꯤ ꯇꯥꯗꯨꯅ ꯏꯕꯥꯅꯤꯒꯤ ꯏꯆꯥ ꯑꯃꯠꯇ ꯄꯤꯅꯕꯤꯌꯨ ꯍꯥꯏꯗꯨꯅ ꯅꯤꯖꯧ ꯍꯥꯏꯕꯤꯔꯛꯈꯤ꯫ ꯑꯩꯁꯨ ꯃꯈꯣꯏꯒꯤ ꯋꯥꯐꯝꯁꯤꯡ ꯑꯗꯨꯗ ꯑꯔꯣꯏꯕ ꯑꯣꯏꯅ ꯃꯄꯨ ꯃꯥꯅ ꯄꯤꯅꯕꯤꯕ꯭ꯔꯥ ꯌꯦꯡꯒꯦ ꯍꯥꯏꯗꯨꯅ ꯂꯝꯗ ꯂꯩꯕ ꯂꯥꯏꯐꯝ ꯈꯔ ꯆꯠꯇꯨꯅ ꯑꯩꯒꯤ ꯅꯨꯄꯤꯒ ꯑꯩꯒ ꯊꯃꯣꯏ ꯁꯦꯡꯅ ꯏꯕꯥꯅꯤꯒꯤ ꯏꯆꯥ ꯑꯃꯠꯇ ꯄꯤꯅꯕꯤꯌꯨ ꯍꯥꯏꯗꯨꯅ ꯅꯤꯖꯔꯝꯃꯤ꯫ ꯃꯁꯤꯒꯤ ꯃꯇꯨꯡꯗꯒꯤꯗꯤ ꯃꯇꯝ ꯈꯔ ꯂꯩꯔꯒ ꯃꯄꯨ ꯃꯥꯅ ꯆꯥꯟꯕꯤꯗꯨꯅ ꯑꯩꯒꯤ ꯏꯆꯥꯅꯨꯄꯥ ꯑꯃ ꯐꯪꯖꯈꯤ꯫ ꯃꯇꯝ ꯑꯗꯨꯗ ꯑꯩꯒꯤ ꯁꯥꯒꯩ ꯅꯥꯇꯩ ꯏꯃꯨꯡ ꯃꯅꯨꯡ ꯑꯁꯨꯛꯀꯤ ꯃꯇꯤꯛ ꯍꯔꯥꯎꯔꯝꯃꯤ꯫ ꯑꯁꯨꯝꯅ ꯑꯩꯒꯤ ꯏꯆꯥꯅꯨꯄꯥꯅ ꯆꯍꯤ 8ꯃꯨꯛ ꯁꯨꯔꯛꯄ ꯑꯗꯥꯏꯋꯥꯏꯗ ꯑꯩꯒꯤ ꯅꯨꯄꯤ ꯑꯃꯗꯤ ꯏꯆꯥꯅꯨꯄꯥꯒ ꯂꯣꯏꯅꯅ ꯁꯥꯒꯩꯒꯤ ꯑꯄꯣꯛꯄ ꯂꯥꯏ ꯐꯤꯖꯣꯟ ꯍꯣꯡꯕꯒꯤ ꯑꯄꯣꯛꯄ ꯈꯣꯏꯔꯝꯕ ꯆꯠꯂꯝꯃꯤ꯫ ꯃꯇꯝ ꯑꯗꯨꯗ ꯂꯥꯏꯕꯨꯡꯗꯒꯤ ꯃꯥꯏꯕꯤ ꯑꯃꯅ ꯑꯩꯉꯣꯟꯗ ꯏꯊꯥ ꯊꯥꯖꯗꯅ ꯑꯁꯨꯝꯅ ꯍꯥꯏꯕꯤꯔꯛꯈꯤ, "ꯅꯪꯒꯤ ꯅꯆꯥꯅꯨꯄꯥꯁꯦ ꯏꯁꯣꯔꯗ ꯅꯤꯔꯒ ꯄꯤꯅꯕꯤꯕ ꯑꯣꯏꯔꯝꯒꯅꯤ꯫ ꯃꯗꯨꯅ ꯂꯥꯏꯗ ꯅꯤꯔꯒ ꯄꯣꯛꯄ ꯑꯉꯥꯡꯁꯤ ꯃꯇꯝ ꯄꯨꯝꯕꯗ ꯑꯉꯥꯡ ꯑꯁꯤꯒꯤ ꯄꯨꯟꯁꯤ ꯆꯤꯡꯖꯦꯜ ꯅꯤꯖꯒꯗꯕꯅꯤ꯫ ꯃꯈꯣꯏꯗꯤ ꯂꯥꯏꯅ ꯌꯥꯝꯅ ꯄꯥꯝꯃꯤ, ꯑꯗꯨꯒ ꯑꯉꯥꯡ ꯑꯁꯤꯒꯤ ꯃꯊ꯭ꯋꯥꯏ ꯃꯃꯤꯁꯨ ꯏꯁꯤꯡꯒ ꯌꯥꯝꯅ ꯅꯛꯅꯅ ꯂꯩ꯫ ꯅꯈꯣꯏ ꯑꯉꯥꯡ ꯑꯁꯤ ꯄꯨꯈ꯭ꯔꯤꯒꯨꯝꯕ ꯏꯁꯤꯡ ꯂꯩꯕ ꯃꯐꯝꯗ ꯆꯪꯍꯟꯒꯅꯨ" ꯍꯥꯏꯗꯨꯅ ꯃꯥꯏꯕꯤ ꯑꯗꯨꯅ ꯑꯩꯉꯣꯟꯗ ꯍꯥꯏꯕꯤꯔꯛꯈꯤ꯫ ꯃꯗꯨꯗ ꯑꯩꯒꯤ ꯅꯨꯄꯤꯒ ꯑꯩꯒꯁꯨ ꯏꯆꯥꯒꯤ ꯃꯄꯣꯛ ꯅꯨꯃꯤꯠ ꯈꯨꯗꯤꯡꯒꯤ ꯂꯥꯏꯐꯝ ꯀꯌꯥꯒꯤ ꯂꯥꯏꯕꯨꯡꯗ ꯀꯥꯗꯨꯅ ꯏꯆꯥꯒꯤ ꯄꯨꯟꯁꯤ ꯆꯤꯡꯖꯦꯜ ꯅꯤꯖꯔꯝꯃꯤ꯫ ꯑꯗꯨꯕꯨ ꯅꯣꯡꯃꯗꯤ ꯑꯩꯒꯤ ꯃꯪꯂꯥꯟꯗ ꯑꯩꯒꯤ ꯌꯨꯝꯒꯤ ꯃꯃꯥꯡꯗ ꯂꯩꯕ ꯒꯨꯍꯥ ꯃꯅꯨꯡ ꯑꯗꯨꯗ ꯏꯆꯥꯅꯨꯄꯥꯗꯣ ꯇꯥꯁꯟꯗꯨꯅ ꯂꯩꯔꯝꯃꯤ꯫ ꯃꯇꯝ ꯑꯗꯨꯗ ꯑꯩꯁꯨ ꯒꯨꯍꯥ ꯃꯅꯨꯡ ꯑꯗꯨꯗ ꯆꯣꯡꯊꯗꯨꯅ ꯏꯆꯥꯕꯨ ꯀꯟꯅꯕ ꯍꯣꯠꯅꯔꯝꯃꯤ꯫ ꯑꯗꯨꯕꯨ ꯏꯆꯥꯅꯨꯄꯥꯒ ꯑꯩꯒ ꯒꯨꯍꯥ ꯃꯅꯨꯡ ꯑꯗꯨꯗ ꯄꯨꯟꯅ ꯏꯔꯥꯛꯅꯔꯝꯃꯤ꯫ ꯉꯥꯏꯍꯥꯛ ꯂꯩꯔꯒꯗꯤ ꯑꯩꯒꯤ ꯅꯨꯄꯤꯅ ꯍꯧꯗꯣꯛꯄꯤꯔꯛꯇꯨꯅ ꯑꯩ ꯒ꯭ꯌꯥꯟ ꯂꯥꯛꯑꯝꯃꯤ꯫ ꯑꯗꯨꯒ ꯑꯩꯅ ꯑꯩꯒꯤ ꯅꯨꯄꯤꯗ ꯁꯨꯝꯅ ꯍꯥꯏꯔꯝꯃꯤ, "ꯑꯩꯅ ꯆꯠꯈ꯭ꯔꯤꯉꯩꯗ ꯌꯨꯝꯒꯤ ꯒꯨꯍꯥ ꯃꯅꯥꯛ ꯑꯁꯤꯗ ꯑꯩꯒꯤ ꯏꯆꯥꯅꯨꯄꯥꯁꯦ ꯆꯪꯍꯟꯒꯅꯨ꯫ ꯉꯁꯤꯒꯤ ꯑꯩꯒꯤ ꯃꯪꯂꯥꯟꯁꯦ ꯑꯩ ꯌꯥꯝꯅ ꯀꯤ" ꯍꯥꯏꯔꯝꯃꯤ꯫ ꯑꯁꯨꯝꯅ ꯅꯣꯡ ꯍꯦꯛ ꯉꯥꯟꯕꯒ ꯑꯩ ꯒꯨꯍꯥ ꯃꯅꯥꯛ ꯑꯗꯨꯗ ꯆꯪꯗꯨꯅ ꯌꯦꯡꯉꯝꯃꯤ꯫ ꯃꯇꯝ ꯑꯗꯨꯗ ꯑꯉꯛꯄ ꯑꯀꯤꯕ ꯃꯇꯧ ꯑꯃꯗ ꯒꯨꯍꯥ ꯃꯅꯥꯛ ꯑꯗꯨꯗ ꯑꯉꯥꯡ ꯃꯆꯥ ꯑꯃꯅ ꯏꯁꯤꯡꯗ ꯀꯨꯝꯃꯨꯔꯒ ꯀꯥꯈꯠꯂꯛꯄꯒꯤ ꯃꯑꯣꯡ ꯃꯇꯧ ꯃꯥꯟꯕ ꯈꯣꯡꯒꯨꯟ ꯃꯃꯤ ꯑꯃ ꯇꯥꯔꯒ ꯂꯩꯔꯝꯃꯤ꯫ ꯃꯇꯝ ꯑꯗꯨꯗ ꯑꯩꯁꯨ ꯃꯁꯤꯕꯨ ꯀꯅꯥꯒꯤ ꯈꯣꯡꯒꯨꯟ ꯃꯃꯤ ꯑꯣꯏꯔꯤꯕꯅꯣ ꯍꯥꯏꯗꯨꯅ ꯑꯩꯒꯤ ꯏꯃꯨꯡꯒꯤ ꯃꯤꯑꯣꯏꯁꯤꯡꯕꯨ ꯀꯧꯊꯣꯛꯇꯨꯅ ꯌꯦꯡꯍꯜꯂꯝꯃꯤ꯫ ꯃꯗꯨꯗ ꯃꯈꯣꯏꯁꯨ ꯑꯆꯣꯠꯄ ꯈꯣꯡꯒꯨꯟ ꯃꯃꯤ ꯑꯗꯨ ꯎꯕꯗ ꯄꯨꯡꯉꯛ ꯉꯛꯑꯝꯃꯤ꯫ ꯑꯗꯨꯒ ꯏꯃꯥꯅ ꯑꯩꯉꯣꯟꯗ ꯁꯨꯝꯅ ꯍꯥꯏꯔꯛꯈꯤ, "ꯏꯕꯨꯡꯉꯣ, ꯃꯁꯤꯗꯤ ꯃꯑꯣꯡ ꯑꯃꯅꯤ. ꯃꯥꯏꯕ ꯃꯥꯏꯕꯤꯒꯨꯝꯕ ꯑꯃ ꯀꯧꯔꯒ ꯌꯦꯡꯊꯣꯛꯄꯅ ꯐꯔꯣꯏꯗ꯭ꯔꯥ" ꯍꯥꯏꯔꯛꯈꯤ꯫ ꯑꯁꯨꯝꯅ ꯏꯃꯥꯒꯤ ꯋꯥꯐꯝ ꯑꯗꯨꯗ ꯑꯩꯁꯨ ꯃꯥꯏꯕꯤ ꯑꯃ ꯀꯧꯔꯒ ꯒꯨꯍꯥ ꯃꯅꯥꯛ ꯑꯗꯨꯗ ꯇꯥꯔꯝꯂꯤꯕ ꯈꯣꯡꯒꯨꯟ ꯃꯃꯤ ꯑꯗꯨ ꯌꯦꯡꯍꯜꯂꯝꯃꯤ꯫ ꯃꯗꯨꯗ ꯃꯥꯏꯕꯤ ꯑꯗꯨꯅ ꯑꯁꯨꯝꯅ ꯍꯥꯏꯔꯛꯈꯤ, "ꯈꯣꯡꯒꯨꯟ ꯃꯃꯤ ꯑꯁꯤꯗꯤ ꯅꯈꯣꯏ ꯁꯥꯒꯩꯒꯤ ꯑꯄꯣꯛꯄꯒꯤ ꯈꯨꯗꯝꯅꯤ. ꯅꯈꯣꯏ ꯏꯃꯨꯡ ꯑꯁꯤꯗ ꯈꯨꯗꯣꯡꯊꯤꯕ ꯇꯥꯒꯗꯣꯔꯦ ꯍꯥꯏꯗꯨꯅ ꯃꯥꯅ ꯈꯨꯗꯝ ꯆꯥꯡꯌꯦꯡ ꯄꯤꯕꯅꯤ. ꯅꯈꯣꯏꯅ ꯈꯪꯗꯕꯒꯤ ꯋꯥꯅꯤ. ꯏꯪꯈꯣꯜ ꯑꯁꯤꯗ ꯍꯩ ꯂꯩ ꯃꯅꯥ ꯃꯁꯤꯡꯗꯁꯨ ꯈꯨꯗꯝ ꯀꯌꯥ ꯑꯃ ꯄꯤꯔꯝꯒꯅꯤ. ꯐꯔꯦ, ꯉꯁꯤꯒꯤꯗꯤ ꯑꯩ ꯏꯃꯨꯡ ꯑꯁꯤꯒꯤ ꯂꯥꯏ ꯇꯤꯟꯒꯤ ꯑꯣꯏꯕ ꯊꯧꯔꯝ ꯈꯔ ꯄꯥꯡꯊꯣꯛꯄꯤꯔꯝꯃꯒꯦ" ꯍꯥꯏꯗꯨꯅ ꯃꯥꯏꯕꯤ ꯑꯗꯨꯅ ꯂꯥꯏ ꯇꯤꯟ ꯈꯣꯏꯔꯝ ꯊꯣꯛꯄꯤꯔꯝꯃꯤ꯫ ꯃꯁꯤꯒꯤ ꯃꯇꯨꯡꯗꯒꯤꯗꯤ ꯑꯩꯒꯤ ꯏꯆꯥꯅꯨꯄꯥꯗꯣ ꯑꯩꯒꯤ ꯌꯨꯝꯒꯤ ꯒꯨꯍꯥ ꯃꯅꯥꯛ ꯑꯗꯨꯗ ꯃꯇꯝ ꯄꯨꯝꯕꯗ ꯆꯠꯅꯕꯗ ꯍꯣꯠꯅꯔꯛꯈꯤ꯫ ꯑꯩꯅꯁꯨ ꯃꯐꯝ ꯑꯗꯣꯝꯗ ꯆꯪꯕ ꯌꯥꯔꯣꯏ ꯍꯥꯏꯗꯨꯅ ꯊꯤꯡꯉꯝꯃꯤ꯫ ꯑꯗꯨꯕꯨ ꯏꯆꯥꯅꯨꯄꯥꯅ ꯑꯩꯉꯣꯟꯗ ꯑꯁꯨꯝꯅ ꯍꯥꯏꯔꯛꯈꯤ, "ꯕꯕꯥ, ꯑꯁꯤꯗ ꯑꯩꯒ ꯆꯞ ꯃꯥꯟꯅꯕ ꯑꯃ ꯂꯩ. ꯃꯥꯅ ꯑꯩꯕꯨ ꯁꯥꯟꯅꯁꯤ ꯀꯧꯏ. ꯑꯩ ꯃꯥꯒ ꯌꯥꯝꯅ ꯁꯥꯟꯅꯅꯤꯡꯉꯤ" ꯍꯥꯏꯔꯛꯈꯤ꯫ ꯁꯤꯒꯨꯝꯂꯕ ꯏꯆꯥꯒꯤ ꯑꯀꯤꯕ ꯋꯥꯍꯩ ꯋꯥꯇꯥ ꯑꯁꯤꯗ ꯃꯃꯥꯒ ꯑꯩꯒꯁꯨ ꯅꯣꯡꯃ ꯅꯣꯡꯃꯒꯤ ꯊꯋꯥꯏ ꯋꯥꯕ ꯍꯦꯟꯀꯠꯂꯛꯈꯤ꯫ ꯑꯗꯨꯕꯨ ꯅꯣꯡꯃꯗꯤ ꯑꯩꯅ ꯊꯕꯛ ꯃꯐꯝꯗ ꯂꯩꯔꯤꯉꯩ ꯌꯨꯝꯗꯒꯤ ꯐꯣꯟ ꯑꯃ ꯂꯥꯛꯈꯤ꯫ ꯑꯗꯨꯒ ꯑꯩꯒꯤ ꯏꯆꯥꯅꯨꯄꯥ ꯊꯤꯕ ꯈꯪꯗ꯭ꯔꯦ, ꯌꯨꯝꯗ ꯊꯨꯅ ꯑꯃꯨꯛꯇ ꯍꯜꯂꯛꯑꯣ ꯍꯥꯏꯔꯛꯈꯤ꯫ ꯃꯇꯝ ꯑꯗꯨꯗ ꯑꯩꯁꯨ ꯄꯥꯈꯠꯅ ꯊꯕꯛ ꯃꯐꯝꯗꯒꯤ ꯌꯨꯝ ꯇꯝꯅ ꯂꯥꯛꯑꯝꯃꯤ꯫ ꯑꯩꯅ ꯌꯨꯝ ꯍꯦꯛ ꯌꯧꯔꯛꯄꯒ ꯑꯩꯒꯤ ꯏꯆꯥꯅꯨꯄꯥꯗꯣ ꯃꯥꯒꯤ ꯀꯥꯗ ꯂꯩꯔꯝꯗ꯭ꯔꯦ ꯍꯥꯏꯗꯨꯅ ꯃꯌꯥꯝ ꯆꯪꯗꯅ ꯀꯣꯏꯊꯤ ꯊꯤꯔꯒ ꯂꯩꯔꯝꯃꯤ꯫
ꯑꯗꯨꯕꯨ ꯑꯩꯗꯤ ꯑꯊꯨꯕꯗ ꯒꯨꯍꯥ ꯑꯗꯨꯒꯤ ꯃꯅꯨꯡꯗ ꯇꯥꯁꯟꯕ꯭ꯔꯥ ꯍꯥꯏꯗꯨꯅ ꯌꯦꯡꯉꯝꯃꯤ꯫ ꯑꯗꯨꯕꯨ ꯏꯁꯤꯡ ꯃꯅꯨꯡ ꯑꯗꯨꯗꯗꯤ ꯀꯔꯤꯃꯠꯇ ꯂꯩꯕ ꯎꯔꯝꯗꯦ꯫ ꯑꯁꯨꯝꯅ ꯏꯆꯥꯕꯨ ꯅꯨꯃꯤꯠ ꯇꯥꯔꯐꯥꯎ ꯊꯤꯕ ꯐꯪꯗꯕꯗꯒꯤ ꯑꯩꯁꯨ ꯃꯪꯒꯣꯟ ꯙꯔꯤꯗ ꯐꯝꯗꯨꯅ ꯀꯞꯇꯨꯅ ꯂꯩꯔꯝꯃꯤ꯫ ꯉꯥꯏꯍꯥꯛ ꯂꯩꯔꯒꯗꯤ ꯑꯩꯈꯣꯏ ꯂꯩꯀꯥꯏꯒꯤ ꯏꯅꯦ ꯑꯃꯅ ꯑꯩꯒꯤ ꯏꯆꯥꯅꯨꯄꯥ ꯒꯨꯍꯥ ꯃꯅꯨꯡ ꯑꯗꯨꯗ ꯂꯩꯔꯦ ꯍꯥꯏꯔꯛꯈꯤ꯫ ꯃꯇꯝ ꯑꯗꯨꯗ ꯑꯩꯁꯨ ꯀꯞꯇꯨꯅ ꯃꯐꯝ ꯑꯗꯣꯝꯗ ꯆꯪꯁꯤꯟꯗꯨꯅ ꯌꯦꯡꯉꯝꯃꯤ꯫ ꯑꯗꯨꯕꯨ ꯑꯩꯒꯤ ꯏꯆꯥꯅꯨꯄꯥꯗꯤ ꯒꯨꯍꯥ ꯃꯅꯨꯡ ꯑꯗꯨꯒꯤ ꯏꯁꯤꯡ ꯑꯗꯨꯗ ꯇꯥꯗꯨꯅ ꯂꯩꯔꯝꯃꯤ꯫ ꯃꯗꯨꯗꯒꯤ ꯏꯆꯥꯅꯨꯄꯥꯕꯨ ꯑꯊꯨꯕꯗ ꯂꯧꯈꯠꯇꯨꯅ ꯍꯣꯁꯄꯤꯇꯥꯜꯗ ꯄꯨꯔꯝꯃꯤ꯫ ꯑꯗꯨꯕꯨ ꯑꯩꯒꯤ ꯏꯆꯥꯅꯨꯄꯥꯗꯤ ꯀꯟꯕ ꯉꯝꯗꯅ ꯑꯩꯈꯣꯏꯕꯨ ꯊꯥꯗꯣꯛꯇꯨꯅ ꯆꯠꯈꯤ꯫ ꯃꯁꯤꯒꯤ ꯃꯇꯨꯡꯗꯒꯤꯗꯤ ꯑꯩꯒꯤ ꯅꯨꯄꯤꯒ ꯑꯩꯒꯁꯨ ꯏꯆꯥꯒꯤ ꯋꯥꯈꯜꯗ ꯑꯉꯥꯎꯕ ꯑꯉꯥꯎꯕꯤꯒ ꯆꯞ ꯃꯥꯟꯅꯅ ꯂꯩꯔꯝꯃꯤ꯫ ꯑꯁꯨꯝꯅ ꯏꯆꯥꯒꯤ ꯁꯣꯔꯥꯠ ꯁꯣꯟꯕ ꯍꯦꯛ ꯂꯣꯏꯈꯤꯕꯗꯒꯤꯗꯤ ꯑꯩꯈꯣꯏꯒ ꯌꯨꯝꯊꯪꯅꯅ ꯂꯩꯕ ꯃꯤꯑꯣꯏꯁꯤꯡꯅ ꯑꯩꯈꯣꯏꯗ ꯑꯁꯨꯝꯅ ꯍꯥꯏꯔꯛꯈꯤ, ꯅꯨꯃꯤꯗꯥꯡ ꯑꯍꯤꯡ ꯑꯊꯦꯡꯕꯗ ꯒꯨꯍꯥ ꯑꯁꯤꯒꯤ ꯃꯅꯨꯡꯗꯒꯤ ꯑꯩꯒꯤ ꯏꯆꯥꯅ ꯀꯞꯄꯒꯤ ꯈꯣꯟꯖꯦꯜ ꯍꯦꯛ ꯇꯥꯏ ꯍꯥꯏꯔꯛꯈꯤ꯫ ꯑꯗꯨꯕꯨ ꯑꯩꯈꯣꯏꯗꯤ ꯋꯥꯐꯝ ꯑꯗꯨ ꯀꯌꯥ ꯊꯥꯖꯔꯝꯗꯦ꯫ ꯑꯗꯨꯕꯨ ꯅꯣꯡꯃꯗꯤ ꯑꯩꯒꯤ ꯏꯌꯥꯝꯕꯅ ꯅꯨꯃꯤꯗꯥꯡ ꯑꯍꯤꯡ ꯅꯣꯡꯌꯥꯏ ꯑꯃꯗ ꯃꯅꯤꯡꯗ ꯆꯪꯉꯨꯒꯦ ꯍꯥꯏꯗꯨꯅ ꯃꯄꯥꯟꯗ ꯊꯣꯔꯛꯄꯗ ꯒꯨꯍꯥ ꯃꯅꯥꯛ ꯑꯗꯨꯗ ꯑꯩꯒꯤ ꯏꯆꯥꯅꯨꯄꯥꯗꯨ ꯂꯦꯞꯇꯨꯅ ꯂꯩꯔꯝꯃꯤ ꯍꯥꯏꯗꯨꯅ ꯀꯟꯅ ꯂꯥꯎꯔꯛꯈꯤ꯫ ꯃꯇꯝ ꯑꯗꯨꯗ ꯑꯩꯁꯨ ꯐꯃꯨꯡꯗꯒꯤ ꯐꯨꯛ ꯂꯥꯎꯅ ꯍꯧꯒꯠꯇꯨꯅ ꯗꯗꯥꯒꯤ ꯃꯅꯥꯛꯇ ꯆꯪꯁꯤꯜꯂꯝꯃꯤ꯫ ꯃꯗꯨꯗ ꯗꯗꯥꯅ ꯑꯩꯉꯣꯟꯗ ꯑꯁꯨꯝꯅ ꯍꯥꯏꯔꯛꯈꯤ, ꯈꯪꯗꯦꯅꯦ ꯏꯕꯨꯡꯉꯣ, ꯅꯪꯒꯤ ꯅꯆꯥꯒꯤ ꯊꯋꯥꯏ ꯃꯤꯔꯦꯜ ꯑꯁꯤ ꯒꯨꯍꯥ ꯃꯅꯥꯛ ꯑꯁꯤꯗ ꯂꯩꯕ꯭ꯔꯥ ꯀꯔꯤꯅꯣꯃ ꯇꯧꯔꯤ, ꯅꯠꯇ꯭ꯔꯒ ꯑꯩꯒꯤ ꯋꯥꯈꯜꯅꯔ ꯈꯪꯗꯦ ꯃꯐꯝ ꯑꯁꯤꯗ ꯃꯃꯤ ꯁꯥꯃꯤꯑꯣꯏ ꯑꯉꯥꯡꯒꯨꯝꯕ ꯑꯃ ꯂꯦꯞꯇꯨꯅ ꯂꯩꯔꯝꯃꯤ꯫ ꯃꯁꯤꯒꯤ ꯒꯨꯍꯥ ꯑꯁꯤ ꯊꯨꯒꯥꯏꯔꯒ ꯐꯨꯟꯖꯟꯈ꯭ꯔꯁꯤꯔꯥ ꯍꯥꯏꯔꯛꯈꯤ꯫ ꯃꯗꯨꯗ ꯑꯩꯁꯨ ꯈꯪꯗꯦ ꯗꯗꯥꯅ ꯐꯅꯕ ꯇꯧꯔꯣ ꯍꯥꯏꯔꯝꯂꯒ ꯏꯃꯨꯡꯗ ꯊꯋꯥꯏ ꯅꯨꯡꯉꯥꯏꯇꯅ ꯆꯪꯉꯛꯈꯤ꯫ ꯑꯁꯨꯝꯅ ꯃꯇꯝ ꯈꯔ ꯂꯩꯔꯒꯗꯤ ꯅꯣꯡꯃꯗꯤ ꯑꯩꯁꯨ ꯑꯍꯤꯡ ꯅꯣꯡꯌꯥꯏ ꯑꯃꯗ ꯇꯨꯝꯕ ꯌꯥꯗꯕꯗꯒꯤ ꯏꯆꯥꯒꯤ ꯋꯥꯈꯜ ꯇꯧꯗꯨꯅ ꯐꯃꯨꯡꯗ ꯍꯤꯞꯇꯨꯅ ꯂꯩꯔꯝꯃꯤ꯫ ꯃꯇꯝ ꯑꯗꯨꯗ ꯌꯨꯝꯒꯤ ꯒꯨꯍꯥ ꯑꯗꯣꯝꯗꯒꯤ ꯑꯉꯥꯡ ꯑꯃꯅ ꯍꯤꯛꯅ ꯀꯞꯄꯒꯤ ꯃꯈꯣꯜ ꯑꯃ ꯑꯩꯁꯨ ꯇꯥꯔꯛꯈꯤ꯫ ꯃꯗꯨꯗ ꯑꯩꯁꯨ ꯑꯁꯨꯝꯅ ꯈꯟꯕ ꯍꯧꯔꯛꯈꯤ, ꯑꯣ, ꯃꯌꯥꯝꯅ ꯍꯥꯏꯅꯔꯤꯕꯁꯤ ꯆꯨꯝꯃꯦꯗꯅ, ꯑꯩꯒꯤ ꯏꯆꯥꯒꯤ ꯊꯋꯥꯏ ꯃꯤꯔꯦꯜ ꯑꯁꯤꯗꯤ ꯒꯨꯍꯥ ꯃꯅꯥꯛ ꯑꯁꯤꯗ ꯂꯩꯔꯤꯕ ꯑꯣꯏꯔꯦ꯫ ꯐꯔꯦ, ꯅꯣꯡ ꯍꯦꯛ ꯉꯥꯟꯕꯒ ꯒꯨꯍꯥ ꯑꯁꯤ ꯐꯨꯟꯖꯟꯈ꯭ꯔꯒꯦ ꯍꯥꯏꯗꯨꯅ ꯗꯗꯥꯒ ꯑꯩꯒꯅ ꯂꯩꯕꯥꯛ ꯒꯥꯔꯤ ꯈꯔ ꯀꯧꯔꯒ ꯒꯨꯍꯥ ꯑꯗꯨꯕꯨ ꯐꯨꯟꯖꯜꯂꯝꯃꯤ꯫ ꯑꯁꯨꯝꯅ ꯒꯨꯍꯥ ꯑꯗꯨꯕꯨ ꯐꯨꯟꯖꯟꯈ꯭ꯔꯕꯁꯨ ꯅꯣꯡꯃꯒꯤ ꯃꯐꯝ ꯑꯗꯨꯗ ꯇꯝꯅꯕꯗꯤ ꯂꯦꯞꯄꯝꯗꯦ꯫ ꯀꯔꯤꯒꯨꯝꯕ ꯅꯨꯃꯤꯗꯥꯡꯒꯤ ꯃꯇꯝꯗꯁꯨ ꯃꯐꯝ ꯑꯗꯨꯗ ꯏꯁꯤꯡꯒꯨꯝꯕ ꯀꯟꯕꯒꯤ ꯃꯈꯣꯟ ꯑꯃꯗꯤ ꯏꯆꯥꯒꯤ ꯊꯋꯥꯏ ꯑꯗꯨꯅ ꯀꯞꯄꯒꯤ ꯃꯈꯣꯟ ꯑꯁꯤꯒꯨꯝꯂꯕ ꯑꯀꯤꯕ ꯀꯌꯥꯁꯦ ꯇꯠꯇꯅ ꯊꯣꯔꯛꯄ ꯍꯧꯔꯛꯈꯤ꯫ ꯃꯁꯤꯒꯤ ꯃꯇꯨꯡꯗꯒꯤꯗꯤ ꯃꯥꯏꯕ ꯃꯥꯏꯕꯤ ꯈꯔ ꯀꯧꯗꯨꯅ ꯃꯐꯝ ꯑꯗꯨ ꯌꯦꯡꯍꯜꯂꯝꯃꯤ, ꯑꯗꯨꯒ ꯂꯥꯏ ꯈꯨꯔꯨꯝ ꯊꯣꯛꯍꯜꯂꯝꯃꯤ꯫ ꯑꯗꯨꯕꯨ ꯐꯅ ꯂꯥꯏ ꯇꯤꯟꯒꯤ ꯊꯧꯔꯝ ꯄꯥꯡꯊꯣꯛꯂꯕꯁꯨ ꯃꯐꯝ ꯑꯗꯨꯗꯤ ꯅꯣꯡꯃꯒꯤ ꯇꯝꯅꯕ ꯁꯨꯝ ꯍꯦꯟꯀꯠꯂꯛꯈꯤ꯫ ꯑꯁꯨꯝꯅ ꯃꯇꯝ ꯈꯔ ꯂꯩꯔꯕ ꯃꯇꯨꯡ ꯅꯣꯡꯃ ꯑꯩꯈꯣꯏ ꯂꯩꯀꯥꯏꯒꯤ ꯏꯆꯟꯅꯨꯄꯤ ꯑꯃ ꯃꯥꯒꯤ ꯃꯆꯥꯒ ꯂꯣꯏꯅꯅ ꯑꯩꯈꯣꯏꯗ ꯂꯥꯛꯈꯤ꯫ ꯃꯇꯝ ꯑꯗꯨꯗ ꯏꯆꯟꯅꯨꯄꯤꯗꯨꯅ ꯄꯨꯔꯛꯂꯤꯕ ꯃꯥꯒꯤ ꯃꯆꯥꯅꯨꯄꯥ ꯑꯗꯨꯗ ꯑꯩꯒꯤ ꯏꯆꯥꯒꯤ ꯊꯋꯥꯏ ꯃꯤꯔꯦꯜ ꯑꯗꯨ ꯆꯪꯗꯨꯅ ꯃꯇꯝ ꯑꯃꯗ ꯑꯩꯒꯤ ꯏꯆꯥꯅ ꯌꯥꯝꯅ ꯄꯥꯝꯖꯅ ꯆꯥꯔꯝꯕ ꯑꯆꯥꯄꯣꯠ ꯈꯔꯒꯤ ꯃꯃꯤꯡ ꯄꯟꯗꯨꯅ ꯆꯥꯒꯦ ꯍꯥꯏꯗꯨꯅ ꯀꯞꯄꯛꯈꯤ꯫ ꯃꯗꯨꯗ ꯑꯩꯒꯤ ꯅꯨꯄꯤꯒ ꯑꯩꯒꯁꯨ ꯄꯨꯡꯉꯛ ꯉꯛꯑꯝꯃꯤ꯫ ꯀꯔꯤꯅꯣ, ꯑꯉꯥꯡ ꯑꯁꯤꯅ ꯆꯥꯒꯦ ꯍꯥꯏꯔꯤꯕ ꯑꯆꯥꯄꯣꯠꯁꯤꯡ ꯑꯁꯤꯗꯤ ꯏꯆꯥꯅ ꯍꯤꯡꯂꯤꯉꯩ ꯃꯇꯝꯗ ꯄꯥꯝꯖꯔꯝꯕ ꯑꯆꯥꯄꯣꯠ ꯉꯥꯛꯇꯅꯤ ꯍꯥꯏꯗꯨꯅ ꯃꯥꯏꯕꯤ ꯑꯃ ꯀꯧꯗꯨꯅ ꯑꯉꯥꯡ ꯑꯗꯨꯗ ꯅꯪꯒꯤ ꯑꯄꯥꯝꯕ ꯀꯔꯤꯅꯣ ꯍꯪꯉꯝꯃꯤ꯫ ꯃꯗꯨꯗ ꯑꯉꯥꯡ ꯑꯗꯨꯅ ꯏꯆꯥꯅ ꯄꯥꯝꯖꯔꯝꯕ ꯄꯣꯠꯁꯛ ꯈꯨꯗꯤꯡꯃꯛ ꯀꯞꯇꯨꯅ ꯄꯤꯌꯨ ꯍꯥꯏꯔꯛꯈꯤ꯫ ꯃꯁꯤꯒꯤ ꯃꯇꯨꯡꯗꯒꯤꯗꯤ ꯃꯥꯏꯕꯤ ꯑꯗꯨꯅ ꯏꯆꯥꯅ ꯂꯩꯈꯤꯗꯕ ꯃꯐꯝ ꯑꯗꯨꯗ ꯃꯥꯅ ꯄꯥꯝꯖꯔꯝꯕ ꯄꯣꯠꯁꯛ ꯈꯨꯗꯤꯡꯃꯛ ꯊꯥꯗꯣꯛꯄꯤꯔꯝꯃꯤ꯫ ꯉꯥꯏꯍꯥꯛ ꯂꯩꯔꯒꯗꯤ ꯑꯉꯥꯡ ꯑꯗꯨꯁꯨ ꯒ꯭ꯌꯥꯟ ꯇꯞꯅ ꯂꯥꯛꯈꯤ꯫ ꯑꯁꯨꯝꯅ ꯃꯥꯏꯕ ꯃꯥꯏꯕꯤ ꯀꯌꯥ ꯃꯔꯨꯝ ꯑꯃ ꯇꯥꯟꯅꯔꯒ ꯂꯥꯏ ꯇꯤꯟ ꯈꯣꯏꯔꯝ ꯊꯣꯛꯂꯕꯁꯨ ꯍꯧꯖꯤꯛꯁꯨ ꯃꯔꯛꯇ ꯃꯐꯝ ꯑꯗꯨꯗ ꯅꯣꯡꯒꯨꯝꯕ ꯃꯪꯕ ꯈꯥꯛꯄ ꯃꯇꯝꯗ ꯏꯆꯥꯅ ꯀꯞꯄꯒꯤ ꯃꯈꯣꯟ ꯇꯥꯔꯤ꯫ ꯃꯌꯥꯝ, ꯋꯥꯔꯤ ꯑꯁꯤ ꯃꯇꯥꯡ ꯑꯁꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯀꯃꯦꯟꯠ ꯇꯧꯕꯤꯔꯝꯃꯨ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫